ꯉꯧꯅꯕ ꯕꯦꯁꯣꯟ ꯑꯇꯥꯒ ꯄꯨꯟꯕ ꯌꯦꯡꯁꯤ ꯂꯩꯔꯦ ꯍꯧꯕꯗꯤ ꯍꯧꯔꯦ ꯍꯣꯔꯦꯟ ꯑꯩꯅ ꯂꯩꯋꯥꯏꯔꯣꯝꯕ ꯆꯥꯔꯛꯄꯗ ꯉꯥꯔꯧ ꯑꯣꯏꯅꯕ ꯈꯨꯔꯨꯝꯖꯔꯤ ꯃꯌꯥꯝ ꯉꯁꯤꯗꯤ ꯑꯩꯅ ꯆꯥꯗꯣꯏꯕ ꯃꯊꯦꯜꯁꯦ ꯑꯩꯒꯤ ꯃꯔꯨꯞ ꯄꯞꯖꯤ ꯂꯕꯔꯅ ꯂꯩꯋꯥꯏ ꯏꯔꯣꯝꯕ ꯆꯥꯕꯤꯔꯛꯑꯣ ꯍꯥꯏꯕꯗꯣ ꯑꯩ ꯉꯁꯤꯗꯤ ꯆꯥꯖꯔꯒꯦ ꯃꯌꯥꯝ ꯑꯗꯨꯒ ꯂꯩꯋꯥꯏ ꯏꯔꯣꯝꯕ ꯆꯥꯕꯁꯤꯗ ꯑꯩ ꯂꯩꯋꯥꯏ ꯏꯔꯣꯝꯕ ꯈꯛꯇꯪ ꯅꯠꯇꯦ ꯉꯁꯤ ꯆꯥꯗꯣꯏꯁꯦ ꯁꯤꯒꯤ ꯆꯤꯛꯀꯟ ꯕꯣꯔꯥ ꯍꯥꯏꯕꯗꯤ ꯌꯦꯟ ꯕꯣꯔꯥꯁꯦ ꯁꯤꯃ ꯑꯗꯩꯗꯤ ꯕꯤꯐ ꯄꯤꯀꯜꯁꯦ ꯁꯤꯁꯤꯃ ꯑꯗꯩꯗꯤ ꯍꯋꯥꯏ ꯃꯇꯣꯟ ꯁꯤꯃꯒ ꯀꯣꯠꯅꯕ ꯑꯗꯨꯗꯤ ꯃꯌꯥꯝ ꯑꯩꯗꯤ ꯍꯧꯖꯔꯒꯦ ꯆꯥꯕꯀꯣ ꯍꯥꯎꯋꯦ ꯂꯩꯋꯥꯏ ꯏꯔꯣꯝꯕꯁꯦ ꯉꯁꯤꯅ ꯑꯍꯥꯟꯕꯅꯤ ꯆꯥꯔꯤꯁꯦ ꯌꯥꯝ ꯍꯥꯎꯔꯝꯃꯦ ꯅꯍꯥꯟꯗꯒꯤ ꯑꯩ ꯀꯥꯡꯍꯧꯗꯤ ꯆꯥꯔꯦꯕ ꯃꯌꯥꯝ ꯑꯗꯣ ꯏꯔꯣꯝꯕꯗ ꯑꯝꯇ ꯆꯥꯗꯕꯒꯤ ꯃꯥꯅ ꯄꯞꯖꯤ ꯂꯕꯔꯅ ꯃꯔꯨꯞ ꯄꯞꯖꯤ ꯂꯕꯔꯅ ꯂꯩꯋꯥꯏ ꯏꯔꯣꯝꯕ ꯆꯥꯕꯤꯔꯛꯑꯣꯒ ꯑꯩ ꯉꯛꯎꯔꯤꯅꯦ ꯑꯁ ꯀꯩꯅꯣ ꯂꯩꯋꯥꯁꯦ ꯀꯥꯡꯍꯧꯗꯤ ꯆꯥꯅꯩ ꯏꯔꯣꯝꯕ ꯀꯃꯥꯏꯅ ꯆꯥꯖꯥꯠꯅꯣ ꯑꯗꯨꯒ ꯌꯥꯝ ꯍꯥꯎ ꯂꯩꯔꯝꯃꯦ ꯕꯤꯐ ꯄꯤꯀꯜꯁꯤꯁꯨ ꯌꯥꯝ ꯍꯥꯎꯋꯦ ꯍꯋꯥꯏ ꯃꯇꯣꯟꯁꯦ ꯑꯅꯧꯕ ꯊꯣꯛꯄꯩꯔ ꯀꯩꯅꯣ ꯃꯍꯥꯎꯁꯦ ꯌꯦꯟ ꯕꯣꯔꯥꯁꯤꯁꯨ ꯈꯨꯍꯥꯎꯑꯃꯅꯤ 이게
ꯎꯁꯣꯏꯗꯩ ꯕꯤꯠꯀꯟꯁꯤꯁꯨ ꯌꯥꯏ ꯃꯥ ꯌꯥꯏ 이거만 먹읍시다. 잘. ꯃꯆꯩ ꯃꯣꯔꯣꯛ ꯑꯀꯪꯕꯗꯣ ꯀꯨꯟ ꯈꯛꯇꯅꯦ ꯍꯥꯞꯇꯦꯕ ꯌꯥꯝ ꯍꯥꯞꯇꯦꯕ ꯆꯥꯗꯦ ꯇꯧꯔꯦ ꯁꯤꯗꯤ ꯀꯞꯅꯤꯡꯉꯦ ꯉꯁꯤ ꯃꯊꯦꯜꯁꯤꯡꯁꯦ ꯑꯩꯈꯣꯏ ꯇꯝꯕꯁꯨ ꯑꯃ ꯁꯤꯟꯅꯥꯡꯕꯤꯔꯤꯅꯦ ꯑꯩꯅ ꯌꯦꯟ ꯕꯣꯔꯥꯁꯦ ꯍꯧꯕ ꯃꯇꯝꯗ ꯁꯨꯛ ꯆꯥꯎꯕ ꯌꯦꯟꯁꯤꯕꯨ ꯄꯤꯛꯅ ꯍꯧꯅꯗꯥꯏꯅꯦꯅ ꯍꯥꯏꯌꯦꯅ ꯃꯥꯅ ꯃꯨꯜꯂꯣꯏꯗ ꯉꯥꯡꯕꯤꯔꯝꯃꯦ ꯑꯗꯨꯒ ꯌꯥꯝ ꯊꯤꯅ ꯃꯨꯜꯂꯦ ꯍꯥꯎꯋꯦ ꯌꯥꯝ ꯁꯥꯎꯅ ꯑꯩꯈꯣꯏ ꯃꯇꯨꯡꯗ ꯌꯥꯝ ꯍꯥꯎꯋꯦ ꯗꯔꯥꯏꯔꯣꯝꯕꯁꯦ ꯃꯔꯝ ꯁꯥꯔ ꯂꯣꯏꯁꯤꯟꯕ ꯉꯝꯗ꯭ꯔꯦ ꯉꯁꯤꯗꯤ ꯇꯔꯄꯣꯟ ꯃꯇꯝꯅꯤꯅ ꯇꯔꯄꯣꯟ ꯊꯥꯅꯤꯅ ꯇꯔꯄꯣꯟ ꯎꯁꯣꯞ ꯆꯥꯁꯤꯜꯂꯨꯕꯒ ꯑꯩꯒ ꯇꯔꯄꯣꯟ ꯊꯥꯅꯤꯅ ꯎꯁꯣꯞ ꯆꯥꯔꯨꯕꯒ ꯃꯌꯥꯝ ꯆꯥꯛꯁꯤꯗ ꯑꯩ ꯂꯦꯝꯍꯟꯖꯔꯒꯦ ꯌꯦꯟ ꯕꯣꯔꯥꯁꯤꯒ ꯎꯁꯣꯏ ꯂꯩꯋꯥ ꯍꯥꯏꯒꯗꯕꯅꯤ ꯎꯁꯣꯏꯒ ꯂꯩꯋꯥꯁꯦ ꯇꯦꯁꯤꯅꯦ ꯂꯩꯋꯥ ꯏꯔꯣꯟꯕꯁꯤꯒ ꯑꯩ ꯍꯣꯠꯅꯔꯛꯑꯒꯦ
ꯃꯣꯔꯣꯛꯁꯦ ꯌꯥꯝ ꯆꯥꯔꯦ ꯌꯥꯝ ꯍꯥꯎꯋꯦ ꯂꯕꯥꯏ ꯏꯔꯣꯟꯕꯁꯦ ꯑꯩ ꯆꯥꯛ ꯂꯦꯃꯟꯖꯔꯤꯁꯦ ꯆꯥꯛꯁꯤꯡꯗꯣ ꯆꯥꯁꯤꯜꯂꯗꯤ ꯑꯩ ꯆꯜꯂꯔꯣꯏꯕ ꯑꯗꯨꯅꯅꯦ ꯉꯁꯤꯁꯦ ꯎꯁꯣꯞꯇꯨꯁꯨ ꯃꯊꯦꯜ ꯑꯍꯥꯎꯕ ꯉꯥꯛꯇ ꯑꯣꯏꯗꯅ ꯃꯦꯔꯥꯃꯦꯁ ꯑꯣꯏꯔꯁꯨ ꯌꯥꯝ ꯆꯥꯁꯤꯟꯈ꯭ꯔꯦꯕ ꯂꯩꯕꯥꯏ ꯏꯔꯣꯟꯕꯁꯦ ꯑꯩ ꯃꯔꯛꯇꯨꯅ ꯁꯖꯦꯁ ꯇꯧꯕꯤꯔꯛꯄꯒꯤ ꯑꯩ ꯂꯩꯋꯥ ꯃꯈꯩ ꯈꯔ ꯂꯣꯏ ꯆꯥꯊꯣꯛꯆꯔꯕꯅꯦ ꯂꯩꯋꯥꯗꯗꯤ ꯑꯝꯇ ꯂꯦꯝꯗ꯭ꯔꯦ ꯃꯍꯤ ꯈꯛꯇ ꯉꯥꯏꯔꯦꯗꯣ ꯑꯩ ꯍꯟꯗꯛꯁꯦ ꯚꯤꯗꯤꯑꯣꯁꯨ ꯐꯅꯌꯥꯝ ꯀꯨꯏꯅ ꯂꯦꯞꯆꯔꯨꯔꯦ ꯃꯌꯥꯝ ꯀꯩꯒꯤꯅꯣ ꯍꯥꯏꯔꯒꯗꯤ ꯏꯆꯥꯅꯤꯄꯥꯗꯣ ꯃꯣꯏ ꯆꯍꯤ 1.5 ꯐꯥꯕꯒꯤ ꯍꯤꯗꯥꯛ ꯀꯥꯞꯄꯨꯕꯗꯣ ꯃꯣꯏꯒꯤ ꯗꯥꯛꯇꯔꯗꯒꯤ ꯀꯥꯞꯄꯨꯔ ꯍꯜꯂꯛꯄꯗ ꯃꯥꯁꯦ ꯅꯨꯃꯤꯠꯇꯨꯝꯗꯤ ꯃꯁꯥ ꯁꯥꯒꯠꯇ꯭ꯔꯒ ꯗꯥꯛꯇꯔꯅ ꯅꯨꯃꯤꯠꯇꯨꯗꯗꯤ ꯁꯥꯒꯠꯀꯅꯤ ꯍꯥꯏꯔ ꯅꯨꯃꯤꯠꯇꯨꯗꯤ ꯁꯥꯒꯠꯂꯛꯇ꯭ꯔꯦꯕ ꯑꯗꯨꯒꯤ ꯅꯨꯃꯤꯠ 2-3 ꯑꯗꯨꯝ ꯅꯥꯔ ꯂꯩꯔꯦ ꯑꯗꯨ ꯃꯥ ꯈꯤꯇꯪ ꯐꯕꯒ ꯑꯩ ꯇꯧꯖꯔꯛꯏꯅꯦ ꯃꯌꯥꯝ ꯆꯥꯕꯁꯤꯁꯨ ꯁꯤꯒꯤ ꯄꯣꯏꯔꯩ
ꯋꯤꯠ ꯄꯤꯒꯟꯁꯤꯁꯨ ꯌꯥꯝ ꯍꯥꯎꯋꯦ ꯑꯗꯣ ꯃꯣꯔꯣꯛꯁꯦ ꯃꯥꯁꯨ ꯌꯥꯝ ꯁꯥꯏ ꯑꯗꯨꯅ ꯑꯩ ꯏꯔꯣꯝꯕꯁꯨ ꯌꯥꯎꯔꯦ ꯑꯗꯩꯗꯤ ꯃꯣꯔꯣꯛꯁꯨ ꯕꯣꯔꯥꯁꯤꯁꯨ ꯑꯩꯅ ꯃꯣꯔꯣꯛꯇꯤ ꯌꯥꯝ ꯉꯥꯎꯖꯩꯕ ꯑꯩꯁꯦ ꯑꯗꯨꯅ ꯃꯣꯔꯣꯛ ꯈꯤꯇꯪ ꯀꯜꯍꯟꯕꯤꯌꯨ ꯍꯥꯏꯔꯒ ꯃꯣꯔꯣꯛꯁꯨ ꯌꯥꯝ ꯁꯥꯏ ꯃꯣꯔꯣꯛ ꯁꯥꯕ ꯉꯥꯛꯇ ꯑꯣꯏꯕꯒꯤ ꯑꯩ ꯈꯔ ꯂꯣꯏ ꯂꯦꯝꯖꯔꯦ ꯃꯌꯥꯝ ꯄꯤꯒꯅꯤ ꯑꯩ ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯒꯦ ꯚꯤꯗꯤꯑꯣꯁꯦ ꯃꯌꯥꯝ ꯑꯩꯒꯤ ꯆꯦꯅꯦꯜꯁꯦ ꯅꯨꯡꯁꯤꯕꯤꯌꯨ ꯑꯗꯒꯤ ꯑꯩ ꯆꯦꯅꯦꯜꯕꯨ ꯁꯞꯄꯣꯔꯠ ꯇꯧꯕꯤꯌꯨ ꯑꯩ ꯆꯦꯅꯦꯜꯁꯦ ꯂꯥꯏꯛ ꯁꯤꯌꯔ ꯁꯕꯁꯀ꯭ꯔꯥꯏꯕ ꯇꯧꯕ ꯀꯥꯎꯕꯤꯒꯅꯨ ꯃꯌꯥꯝ ꯑꯃ ꯈꯨꯔꯨꯝꯖꯔꯤ